Afternoon, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯑꯩꯈꯣꯏ ꯊꯣꯏꯕꯤꯒꯤ ꯕꯔꯊꯗꯦ ꯀꯣ꯫ Happy birthday! ꯑꯗꯨꯅ ꯑꯩꯈꯣꯏ ꯊꯣꯏꯕꯤꯒꯤ ꯕꯔꯊꯗꯦꯁꯦ ꯑꯩꯈꯣꯏꯒꯤ ꯑꯦꯁ ꯌꯨꯖꯨꯋꯦꯜ ꯑꯩꯈꯣꯏꯒꯤ ꯐꯦꯃꯤꯂꯤ ꯑꯦꯟ ꯔꯤꯂꯦꯇꯤꯞꯁ ꯀꯧꯔꯒ ꯇꯧꯕꯗꯣ, ꯃꯗꯨ ꯇꯧꯔꯔꯣꯏꯕꯀꯣ꯫ ꯑꯍꯥꯟꯕꯗꯗꯤ ꯇꯧꯅꯦꯅ ꯇꯧꯔꯝꯕꯅꯦꯕꯀꯣ, ꯑꯗꯨꯕꯨ ꯑꯩꯈꯣꯏ ꯇꯣꯟꯗꯣꯝꯕ ꯅꯥꯕꯗꯒꯤ ꯉꯔꯥꯡꯁꯨ ꯄꯨꯊꯔꯛꯑꯦꯗꯅ, ꯑꯗꯨꯅ ꯇꯧꯔꯔꯣꯏꯅ ꯑꯩꯈꯣꯏ ꯂꯣꯏꯅꯃꯛ, ꯑꯩꯗꯤ ꯏꯃꯨꯡ ꯑꯇꯩꯗ ꯂꯣꯏꯅꯃꯛ ꯍꯥꯏꯗꯣꯛꯈ꯭ꯔꯦꯕꯀꯣ꯫ ꯑꯗꯨꯅ ꯑꯩꯈꯣꯏ ꯊꯣꯏꯕꯤꯒꯤ ꯕꯔꯊꯗꯦ ꯌꯥꯝꯅ ꯁꯤꯝꯄꯜ ꯑꯣꯏꯅ, ꯀꯥꯏ ꯆꯠꯈ꯭ꯔꯒꯦ? ꯀꯩꯝ ꯇꯧꯔꯔꯣꯏ꯫ ꯑꯣ, ꯌꯥꯝꯅ ꯁꯤꯝꯄꯜ ꯑꯣꯏꯅ ꯀꯣ, ꯍꯣꯔꯦꯟ ꯀꯦꯛ ꯑꯃ ꯀꯛꯑꯒ ꯌꯦꯟ ꯊꯣꯡꯒꯗ꯭ꯔꯥ, ꯃꯗꯨꯅꯤꯀꯣ꯫ ꯅꯠꯇ꯭ꯔꯥ, ꯊꯣꯏꯕꯤ? ꯍꯥ? ꯃꯊꯪ ꯑꯃꯨꯛ ꯌꯥꯝꯅ ꯆꯥꯎꯅ ꯇꯧꯔ ꯂꯣꯏꯔꯦꯗꯀꯣ꯫ ꯂꯩꯔꯝꯃꯨꯀꯣ꯫ ꯑꯆꯧꯁꯤꯗ ꯆꯧꯒꯦ꯫ ꯑꯗꯨꯅꯦ ꯕꯥꯅꯦ, ꯁꯤ ꯖꯨꯗꯤꯑꯣꯗ ꯆꯠꯂꯨꯒꯦꯕꯀꯣ, ꯑꯩꯈꯣꯏ ꯊꯣꯏꯕꯤꯒꯤ ꯃꯥꯒꯤ ꯕꯔꯊꯗꯦꯒꯤ ꯐꯨꯔꯤꯠ ꯑꯝꯇ ꯂꯩꯕꯤꯔꯨꯒꯦ꯫ ꯑꯩꯅ ꯍꯥꯏꯗꯤ ꯃꯥꯏ ꯃꯃꯥꯡꯗ ꯑꯩꯅ ꯍꯥꯏꯗ꯭ꯔꯤꯗꯨꯅ ꯃꯥ ꯂꯛꯅꯒꯦ ꯇꯧꯕꯅꯤꯗ, ꯍꯣꯔꯦꯟꯀꯣ ꯁꯔꯄ꯭ꯔꯥꯏꯁ ꯑꯣꯏꯅ꯫ ꯏꯕꯥꯅꯤ ꯖꯨꯗꯤꯑꯣꯗ ꯆꯪꯉꯨꯔꯦ꯫ ꯑꯩꯈꯣꯏ ꯊꯣꯏꯕꯤꯒꯤ ꯁꯤꯁꯤꯃꯗꯤ ꯄꯥꯝꯃꯤꯅ ꯍꯥꯏꯕ ꯁꯥꯏꯖ ꯑꯃꯠꯇꯁꯨ, ꯐꯨꯔꯤꯠ ꯑꯃꯠꯇꯁꯨ ꯂꯩꯍꯧꯗ꯭ꯔꯦ꯫ ꯊꯣꯏꯕꯤꯗꯤ ꯑꯉꯥꯡꯁꯨ ꯑꯣꯏꯔꯤ, ꯁ꯭ꯀꯨꯜꯁꯨ ꯀꯥꯔꯤꯕꯅꯤꯅ ꯐꯨꯔꯤꯠꯀꯤ ꯐꯨꯔꯤꯠ ꯉꯥꯛꯇꯁꯨ ꯂꯩꯔꯤ꯫ ꯀꯩꯗꯧꯔꯨꯗꯣꯏꯅꯣ, ꯀꯦꯛ ꯑꯣꯏꯅ ꯂꯩꯕꯤꯔꯁꯤꯅꯦ꯫ ꯏꯕꯥꯅꯤ ꯀꯦꯛ ꯂꯩꯕ ꯑꯣꯏꯅ ꯍꯥꯏꯒꯠꯂꯦ꯫ ꯃꯌꯥꯝꯗꯤ ꯍꯥꯏꯔꯝꯒꯅꯤ, "ꯈꯤꯇꯪ ꯇꯧꯒ ꯖꯨꯗꯤꯑꯣ, ꯈꯤꯇꯪ ꯇꯧꯒ ꯖꯨꯗꯤꯑꯣ ꯆꯪꯉꯦꯅꯀꯣ꯫ ꯄꯩꯁꯥ ꯂꯩꯇꯦꯀꯣ, ꯄꯩꯁꯥ ꯇꯦꯡ ꯇꯦꯡꯅꯩꯌꯦ꯫" ꯄꯩꯁꯥ ꯆꯪꯕꯁꯨ ꯃꯇꯝ ꯁꯪꯗꯦꯀꯣ꯫ ꯑꯗꯨꯅ ꯁꯤꯗꯒꯤ ꯑꯝꯇ ꯀꯦꯛ ꯂꯧꯕꯤꯔꯨꯒꯦꯀꯣ꯫ ꯌꯥꯔꯕ? ꯍꯦꯄꯤ! ꯑꯩꯈꯣꯏ ꯊꯣꯏꯕꯤ ꯆꯍꯤ 7 ꯀꯣ, 7 ꯌꯔꯁ꯫ ꯁꯝꯗꯣ ꯄꯨꯟꯈꯠꯂꯗꯤ ꯈꯔ ꯐꯖꯕꯅꯤꯅꯦ, ꯁꯝꯗꯣ ꯄꯨꯟꯈꯠꯂꯨꯅꯦ ꯍꯣꯔꯦꯟꯗꯤ ꯕꯔꯊꯗꯦꯒꯤꯗꯣ꯫ ꯑꯗꯨꯅ ꯁꯤꯒꯤ ꯀꯟꯇꯦꯅꯔꯁꯦ ꯁꯤꯃꯨꯛ ꯂꯩꯔꯨꯔꯦꯕꯀꯣ꯫ ꯑꯗꯨꯝ ꯆꯥꯛꯈꯨꯝꯒꯤ ꯈꯔ ꯈꯔ ꯂꯣꯏꯅꯃꯛ ꯄꯤꯈ꯭ꯔꯒꯦ ꯇꯧꯕꯀꯣ꯫ ꯐꯖꯩ! ꯋꯥꯎ! ꯀꯟꯇꯦꯅꯔꯁꯤꯅ ꯐꯔꯦ꯫ ꯂꯨꯄꯥ 10 10 ꯈꯛꯇꯪ꯫ 10 10ꯗꯪ ꯆꯤꯡꯕ꯭ꯔꯣ ꯁꯦ? 10 10 ꯈꯛꯇꯪ ꯆꯤꯡꯕ꯫ ꯑꯩꯈꯣꯏ ꯇꯣꯟꯗꯣꯝꯕ ꯁꯦ ꯇꯨꯝ ꯍꯧꯒꯠꯂꯦ ꯇꯨ꯫ ꯑꯁ, ꯑꯁ, ꯑꯁ꯫ ꯄꯥꯆꯧ ꯄꯝꯃꯨꯔꯥ? ꯄꯥꯆꯧ ꯄꯝꯃꯨꯔꯥ? ꯄꯥꯆꯧ ꯄꯝꯒꯦ꯫ ꯇꯨꯝ ꯍꯧꯒꯠꯂꯛꯏꯕꯀꯣ꯫ ꯇꯜꯂꯤꯕ, ꯇꯜꯂꯤꯕ꯫ ꯑꯩꯈꯣꯏ ꯕꯔꯊꯗꯦ ꯒꯔꯜ ꯀꯣ꯫ ꯍꯥꯏꯅꯕ ꯇꯥꯅꯕ ꯌꯥꯔꯦ꯫ ꯃꯥꯏ ꯕꯔꯊꯗꯦ ꯁꯝꯖꯜꯂꯁꯦꯅꯕꯀꯣ꯫ ꯑꯗꯨꯅ ꯁꯤꯗ ꯌꯦꯟ ꯅꯨꯡ ꯊꯣꯡꯅꯅꯕ ꯈꯔ ꯈꯔ ꯊꯧꯔꯥꯡ ꯇꯧꯔꯤ ꯀꯣ꯫ ꯑꯩꯈꯣꯏ ꯕꯥꯏꯗꯣ ꯕꯇꯔ ꯄꯅꯤꯔ ꯑꯃꯨꯛ ꯂꯩꯕ ꯆꯦꯜꯂꯤꯕꯀꯣ꯫ ꯁꯤꯇꯤ ꯙꯥꯕꯥꯗꯒꯤꯀꯣ꯫ ꯑꯗꯨꯅ ꯉꯥ ꯈꯔ ꯊꯣꯡꯉꯦ꯫ ꯄꯤꯁꯁꯤꯗꯤ ꯆꯥꯎꯋꯤꯍꯦ ꯀꯣ꯫ ꯑꯁ, ꯋꯥꯎ꯫ ꯀꯦꯛ ꯀꯛꯇꯣꯔꯦꯀꯣ꯫ ꯑꯩꯈꯣꯏ ꯇꯣꯟꯗꯣꯟꯕ ꯃꯁꯥ ꯌꯥꯝ ꯅꯨꯡꯉꯥꯏꯕꯁꯦ ꯑꯩꯈꯣꯏ ꯅꯨꯡꯉꯥꯏꯔꯦ꯫ ꯃꯁꯥ ꯅꯨꯡꯉꯥꯏꯕꯗ ꯃꯁꯥ ꯅꯥꯟ ꯅꯥꯟꯕ ꯇꯧꯕꯤꯔꯦ꯫ ꯑꯁ, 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 ꯑꯁ꯫ ꯁꯦ, ꯈꯨꯕꯥꯛ ꯈꯨꯗꯣ, ꯈꯨꯕꯥꯛ, ꯈꯨꯕꯥꯛ ꯈꯨꯗꯣ꯫ ꯑꯗꯨꯅ ꯑꯩꯈꯣꯏ ꯁꯤꯈꯛ ꯀꯣ꯫ ꯑꯩꯈꯣꯏ ꯅꯤꯡꯊꯧꯕꯨꯗꯤ ꯍꯥꯏꯔꯨꯕ ꯅꯠꯇꯦ, ꯃꯥ ꯑꯗꯨꯝ ꯂꯥꯛꯆꯕꯅꯤꯀꯣ꯫ ꯑꯗꯨꯅ ꯆꯥꯛ ꯆꯥꯔꯒ ꯆꯠꯂꯣꯅ ꯍꯥꯏꯔꯕꯀꯣ ꯑꯩꯈꯣꯏꯁꯨ꯫ ꯇꯣ, ꯁꯤ ꯌꯦꯡꯉꯨ, ꯐꯖꯗꯣꯏꯅꯦ, ꯁꯤ ꯌꯦꯡꯉꯨ꯫ ꯑꯕꯨꯡꯉꯣ, ꯌꯦꯡꯉꯨ ꯇꯨ꯫ ꯌꯦꯡꯉꯨ, ꯁꯤ ꯄꯤ ꯀꯥꯞꯄꯅꯤ꯫ ꯄꯤ ꯀꯥꯞꯄꯅꯤ꯫ ꯌꯦꯡꯉꯨ ꯍꯧꯖꯤꯛ꯫ ꯏꯪꯕꯒꯤ ꯌꯥꯗ꯭ꯔꯕ꯭ꯔꯥ ꯈꯪꯗꯦ ꯇꯧꯔꯤꯁꯦ꯫ ꯑꯣ, ꯀꯥꯞꯄꯦ, ꯀꯥꯞꯄꯦ꯫ ꯍꯦꯄꯤ ꯕꯥꯔꯊꯗꯦ ꯀꯥ꯫ ꯑꯩꯈꯣꯏ ꯇꯣꯟꯗꯣꯟꯕꯒꯤꯗꯤ ꯁꯨꯃꯥꯏꯅ ꯇꯧꯕꯗꯣ ꯐꯪꯗ꯭ꯔꯕꯅꯤꯀꯣ꯫ ꯑꯦ, ꯃꯆꯥꯗꯨꯗꯤ ꯌꯥꯎꯍꯜꯂꯦ꯫ ꯃꯆꯥꯗꯨꯗꯤ ꯌꯥꯎꯍꯜꯂꯦ꯫ ꯌꯥ, ꯌꯥ꯫ ꯇꯧꯊꯣꯛꯈ꯭ꯔꯣ꯫ ꯑꯦ, ꯀꯥ, ꯀꯥ, ꯀꯥ꯫ ꯀꯥ, ꯀꯥ, ꯆꯥꯔꯁꯤ, ꯀꯦꯛꯇꯨ ꯆꯥꯔꯁꯤ꯫ ꯀꯥ, ꯀꯥ꯫ Happy birthday to you, ꯀꯣ꯫ ꯑꯃꯗꯣ ꯑꯕꯨꯡꯉꯣ ꯄꯥꯏꯍꯜꯂꯣ, ꯗꯤꯂꯥꯁ꯫ ꯊꯥꯡ ꯑꯃ꯫ ꯊꯥꯡ ꯑꯃ ꯄꯥꯏꯍꯜꯂꯣ꯫ ꯁꯤ, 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 ꯀꯛꯁꯤ, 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 ꯄꯥꯏꯔꯣ, ꯄꯥꯏꯔꯣ꯫ ꯆꯤꯆꯦꯁꯨ ꯀꯛꯈ꯭ꯔꯦ꯫ ꯐꯔꯦ, ꯌꯥꯝ ꯐꯔꯦ꯫ ꯑꯧ, ꯌꯥꯝ ꯍꯩꯔꯦ, ꯌꯥꯝ ꯍꯩꯔꯦ꯫ ꯌꯥꯝ ꯍꯩꯔꯦ꯫ ꯌꯥꯝ ꯍꯩꯔꯦ꯫ ꯅꯍꯥꯟꯗꯤ ꯒ꯭ꯌꯥꯟ ꯃꯦꯟ ꯇꯥꯗ꯭ꯔꯦꯗꯅ꯫ ꯉꯁꯤꯗꯤ ꯅꯥꯗꯅ꯫ ꯀꯛꯑꯦ꯫ ꯉꯁꯤꯗꯤ ꯀꯛꯑꯦ ꯀꯦꯛ ꯑꯃꯃꯝ꯫ ꯆꯍꯤ 7 ꯁꯨꯕ, 8 ꯆꯪꯒꯗꯣꯏꯕ꯫ ꯍꯦꯄꯤ ꯕꯥꯔꯊꯗꯦ꯫ ꯆꯥꯔꯁꯤ꯫ ꯑꯥꯗ ꯄꯦꯄꯔ ꯄ꯭ꯂꯦꯠ ꯂꯩꯍꯧꯕꯅꯤ꯫ ꯑꯣ꯫ ꯀꯦꯛ ꯆꯥꯒꯦꯀꯣ꯫ ꯆꯥꯛꯇꯤ ꯍꯣꯔꯦꯟ ꯏꯆꯥꯅꯨꯄꯥ ꯍꯜꯂꯒ ꯑꯣꯏꯅ ꯆꯥꯗ ꯌꯥꯔꯔꯣꯏꯀꯣ꯫ ꯏꯆꯥꯅꯨꯄꯥ ꯀ꯭ꯂꯥꯁ 10ꯒꯤ ꯃꯥ ꯇ꯭ꯌꯨꯁꯟ ꯍꯧꯔꯦꯕꯀꯣ꯫ ꯆꯥꯛ ꯑꯣꯏꯅ ꯆꯥꯎꯔꯁꯦ꯫ ꯑꯗꯨꯅ ꯆꯥꯛ ꯆꯥꯔꯒꯦ ꯑꯩꯈꯣꯏꯀꯣ꯫ ꯃꯌꯥꯝꯒꯤ ꯊꯤꯟꯒꯗꯕ ꯑꯩꯈꯣꯏ ꯅꯥꯎꯅ ꯊꯤꯜꯂꯨꯔꯦ꯫ ꯑꯩꯅ ꯏꯆꯥꯅꯨꯄꯥ ꯂꯧꯕ ꯆꯠꯂꯤꯉꯩꯗꯀꯣ ꯇ꯭ꯌꯨꯁꯟ꯫ ꯑꯗꯨꯅ ꯕꯔꯊꯗꯦꯒꯤ ꯆꯥꯛ ꯍꯥꯎꯔꯦꯍꯦꯀꯣ꯫ ꯍꯥꯎꯕ꯭ꯔꯣ? ꯑꯗꯨꯅ ꯆꯥꯛ ꯇꯣꯛꯑꯦꯀꯣ꯫ ꯁꯤ ꯉꯥꯛꯇ ꯂꯩꯍꯧꯔꯦ꯫ ꯑꯗꯣ ꯃꯌꯥꯝꯁꯦ ꯍꯥꯎꯅꯔꯦꯀꯣ, ꯆꯥꯔꯨꯔꯕꯅꯤꯅ ꯋꯥꯁꯦ ꯈꯔ ꯈꯔ ꯉꯥꯡꯅꯔꯛꯑꯦ꯫ ꯑꯗꯨꯅ ꯕꯔꯊꯗꯦꯒꯤ ꯊꯧꯔꯝ ꯏꯪꯅ ꯆꯤꯛꯅ ꯍꯥꯏꯒꯗ꯭ꯔꯥ ꯀꯣ, ꯃꯤ ꯌꯥꯝꯗꯕꯤꯗ ꯂꯣꯏꯁꯤꯟꯈ꯭ꯔꯦ꯫ ꯑꯗꯨꯅ ꯃꯊꯪ ꯅꯣꯡꯃꯩꯗ ꯑꯃꯨꯛ ꯈꯔ ꯑꯗꯨꯝ ꯑꯦꯁ ꯌꯨꯖꯨꯋꯦꯜ ꯑꯩꯈꯣꯏꯒꯤ ꯐꯦꯃꯤꯂꯤ ꯑꯦꯟ ꯔꯤꯂꯦꯇꯤꯞꯁ ꯇꯧꯔꯒ ꯑꯃꯨꯛ ꯇꯧꯔꯒꯦꯕꯀꯣ꯫ ꯑꯉꯥꯡ ꯅꯥꯕꯒ ꯈꯨꯗꯣꯡ ꯆꯥꯗ꯭ꯔꯦꯕꯀꯣ꯫ ꯑꯗꯨꯅꯅꯦ ꯃꯌꯥꯝ꯫ ꯑꯗꯨꯅ ꯃꯌꯥꯝ, ꯑꯩ ꯉꯁꯤ ꯚ꯭ꯂꯣꯒꯗꯤ ꯃꯇꯥꯡꯗ ꯂꯣꯏꯁꯤꯟꯖꯔꯒꯦ꯫ ꯑꯩ ꯚ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅꯕꯁꯨ ꯂꯩꯕꯤꯌꯨ꯫ So please be safe and be healthy. Bye bye, good night.